ꯁꯇꯔꯗꯦ ꯅꯠꯇ꯭ꯔꯒꯅ ꯁꯟꯗꯦꯗ ꯑꯩ ꯚꯤꯗꯤꯑꯣ ꯑꯅꯧ ꯑꯁ, ꯍꯩꯔꯦ, ꯍꯩꯔꯦ, ꯍꯩꯔꯦ꯫ ꯒꯨꯗ ꯃꯣꯔꯅꯤꯡ ꯃꯌꯥꯝ꯫ ꯑꯩꯒꯤ ꯆꯦꯅꯦꯜꯁꯦ ꯊꯥ 4 ꯂꯦꯞꯄꯨꯔꯕ ꯃꯇꯨꯡꯗ ꯉꯁꯤ ꯚꯤꯗꯤꯑꯣ ꯑꯃꯨꯛ ꯊꯥꯒꯠꯆꯕꯅꯤ꯫ ꯃꯌꯥꯝ ꯋꯥꯔꯧꯕꯤꯒꯅꯨꯀꯣ꯫ ꯑꯗꯨꯕꯨ ꯉꯁꯤ ꯑꯩꯅ ꯊꯥꯒꯠꯆꯗꯧꯔꯤꯕ ꯚꯤꯗꯤꯑꯣꯁꯤꯗꯤ ꯑꯅꯧꯕꯃꯛꯇꯤ ꯅꯠꯇꯦ꯫ ꯑꯩꯅ ꯍꯥꯟꯅ ꯅꯝꯖꯈꯤꯕ ꯚꯤꯗꯤꯑꯣꯁꯤꯡꯗꯒꯤ ꯄꯦꯟꯗꯤꯡ ꯂꯩꯍꯧꯕ ꯚꯤꯗꯤꯑꯣ ꯃꯔꯛꯇꯒꯤ ꯑꯩꯅ ꯑꯃ ꯁꯛꯀꯠꯆꯕꯅꯦꯕ꯫ ꯑꯗꯨꯒ ꯃꯌꯥꯝꯅꯁꯨ ꯊꯝꯅꯦꯜ, ꯇꯥꯏꯇꯜꯗ ꯎꯕ ꯐꯪꯕꯤꯔꯝꯃꯅꯤ꯫ ꯑꯩꯈꯣꯏ ꯆꯦꯒꯤ ꯃꯦꯃꯣꯔꯤ ꯑꯣꯏꯅ ꯑꯣꯏꯖꯍꯧꯅꯕ ꯑꯩꯅ ꯊꯥꯒꯠꯆꯕꯅꯤ꯫ ꯑꯗꯨꯕꯨ ꯃꯇꯨꯡ ꯇꯥꯕ ꯚꯤꯗꯤꯑꯣꯗꯗꯤ ꯑꯩ ꯑꯅꯧ ꯑꯅꯧꯕ ꯀꯣꯟꯇꯦꯟ ꯃꯌꯥꯝ ꯁꯦꯝꯖꯔꯛꯑꯒꯦ꯫ ꯑꯗꯨꯒ ꯑꯩꯁꯦ ꯆꯥꯡ ꯅꯥꯏꯅ ꯊꯥꯒꯠꯄꯁꯨ ꯍꯦꯛꯇ ꯉꯝꯗꯕ ꯍꯥꯏꯇꯥꯔꯦ꯫ ꯑꯗꯨꯅ ꯍꯟꯗꯛꯇꯒꯤꯗꯤ ꯑꯩ ꯍꯞꯇꯥ ꯈꯨꯗꯤꯡꯒꯤ ꯚꯤꯗꯤꯑꯣ ꯑꯃꯅꯤ ꯑꯃꯅꯤ ꯑꯗꯨꯝ ꯊꯥꯒꯠꯆꯔꯛꯀꯦ꯫ ꯑꯗꯨꯒ ꯃꯌꯥꯝꯅ ꯑꯄꯥꯝꯕ ꯚꯤꯗꯤꯑꯣ ꯁꯦꯝꯍꯟꯅꯤꯡꯕ ꯂꯩꯔꯒꯁꯨ ꯑꯩꯒꯤ ꯀꯣꯃꯦꯟꯇ ꯏꯕꯤꯔꯝꯃꯨ, ꯑꯗꯨꯒ ꯑꯩꯒꯤ ꯁꯥꯏꯠꯇꯒꯤꯁꯨ ꯑꯗꯨꯝ ꯁꯦꯝꯖꯔꯛꯀꯦ꯫ ꯑꯗꯨꯒ ꯚꯤꯗꯤꯑꯣꯁꯦ ꯅꯧꯅ ꯌꯦꯡꯕꯤꯕ ꯑꯣꯏꯔꯒꯗꯤ ꯂꯥꯏꯛ, ꯁꯕꯁꯀ꯭ꯔꯥꯏꯕ ꯑꯦꯟ ꯁꯤꯌꯔ ꯇꯧꯕ ꯀꯥꯎꯕꯤꯔꯝꯒꯅꯨ꯫ ꯑꯗꯨꯒ ꯑꯩꯒꯤ ꯏꯟꯁꯇꯥꯒ꯭ꯔꯥꯝ ꯑꯦꯀꯥꯎꯟꯁꯨ ꯁꯤꯗ ꯄꯤꯖꯔꯝꯒꯦ, ꯁꯤꯗꯁꯨ ꯐꯣꯂꯣ ꯇꯧꯁꯟꯕꯤꯔꯝꯃꯨ꯫ ꯑꯗꯨꯒ ꯁꯤꯗꯒꯤꯗꯤ ꯃꯌꯥꯝ ꯑꯩ ꯆꯥꯡ ꯅꯥꯏꯅ ꯊꯥꯒꯠꯆꯔꯛꯑꯒꯦ, ꯃꯌꯥꯝꯅꯁꯨ ꯁꯞꯄꯣꯔꯠ ꯇꯧꯕꯤꯌꯨ꯫ ꯑꯗꯨꯒ ꯚꯤꯗꯤꯑꯣꯁꯤꯗꯤ ꯂꯣꯏꯐꯥꯎ ꯌꯦꯡꯕꯤꯌꯨ꯫ ꯑꯗꯨꯒ ꯂꯣꯏꯔꯛꯑ ꯃꯇꯨꯡꯗꯁꯨ ꯃꯌꯥꯝꯅ ꯀꯣꯃꯦꯟꯇ ꯏꯕꯤꯔꯝꯃꯣ, ꯅꯨꯡꯉꯥꯏ ꯅꯨꯡꯉꯥꯏꯕ, ꯅꯨꯡꯁꯤ ꯅꯨꯡꯁꯤꯕ ꯀꯣꯃꯦꯟ ꯏꯕꯤꯔꯝꯃꯣ꯫ ꯑꯗꯨꯅ ꯃꯌꯥꯝ ꯚꯤꯗꯤꯑꯣꯁꯤ ꯌꯦꯡꯃꯤꯟꯅꯔꯁꯤꯀꯣ꯫ ꯑꯌꯨꯛꯀꯤ ꯄꯨꯡ 4 ꯇꯥꯗꯣꯔꯦ꯫ ꯍꯧꯒꯠꯄꯕꯨꯗꯤ ꯀꯨꯏꯔꯦ ꯃꯌꯥꯝ, ꯉꯁꯥꯏ ꯄꯨꯡ 2:30 ꯑꯗꯨꯋꯥꯏꯗ ꯑꯩ ꯑꯗꯨꯝ ꯍꯧꯒꯠꯂꯦ꯫ ꯑꯩꯈꯣꯏ ꯆꯦꯒꯤ ꯉꯁꯤ ꯀꯩꯅꯣ ꯗꯤꯂꯤꯚꯔꯤ ꯅꯨꯃꯤꯠ ꯇꯥꯕ ꯍꯥꯏꯇꯥꯔꯦ, CS ꯇꯧꯕꯒꯤ꯫ ꯑꯗꯣ ꯍꯣꯔꯦꯟ ꯑꯥꯗ ꯃꯇꯦꯛ ꯃꯇꯦꯛ ꯁꯨꯝ ꯅꯝꯖꯔꯛꯀꯦ, ꯃꯌꯥꯝ ꯌꯦꯡꯃꯤꯟꯅꯁꯤ꯫ ꯑꯩꯈꯣꯏ ꯌꯨꯝꯗꯒꯤ ꯊꯣꯛꯇꯧꯔꯦ ꯍꯧꯖꯤꯛ꯫ ꯐꯣꯟ꯫ ꯊꯣꯛꯑꯒꯦ꯫ ꯍꯌꯦꯡ ꯔꯤꯄꯕ꯭ꯂꯤꯛ ꯗꯦꯒꯤ ꯃꯩ ꯃꯌꯥꯝ ꯊꯥꯜꯂꯦ꯫ ꯌꯧꯔꯦ ꯃꯌꯥꯝ, ꯆꯪꯉꯨꯔꯒꯦ ꯔꯥꯖ ꯃꯦꯗꯤꯁꯤꯇꯤ꯫ ꯂꯣꯏꯅꯃꯛ ꯂꯩꯍꯧꯔꯦ ꯃꯅꯨꯡꯗ꯫ ꯑꯩꯈꯣꯏ ꯒꯥꯔꯤ ꯈꯥꯝꯃꯨꯔꯒ ꯆꯪꯉꯤ꯫ ꯆꯪꯉꯨꯔꯦ ꯑꯩꯈꯣꯏ꯫ ꯃꯇꯦꯛ ꯃꯇꯦꯛ ꯃꯇꯦꯛ꯫ ꯆꯥ꯫ ꯕ꯭ꯔꯦꯛꯐꯥꯁ꯫ ꯃꯄꯥ ꯃꯥꯜꯂꯦꯅꯦ꯫ ꯁꯤꯁꯤꯒ ꯂꯧꯒꯦ꯫ ꯃꯥꯅ ꯀꯣꯏꯌꯦꯡꯒ ꯌꯦꯡꯉꯦ, ꯌꯥꯝ ꯅꯣꯛꯅꯤꯡꯉꯦ꯫ ꯐꯤꯗꯨ ꯈꯔ ꯂꯧ꯫ ꯌꯥꯝ ꯅꯣꯛꯅꯤꯡꯉꯦ꯫ ꯑꯩ ꯌꯥꯕ꯭ꯔꯣ? ꯌꯥꯏ, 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 ꯑꯩ ꯌꯥꯏ꯫ ꯀꯣꯛ ꯌꯥꯎꯗ꯭ꯔꯤꯕꯣ? ꯌꯥꯎꯗꯦ꯫ ꯌꯥꯅꯤ꯫ ꯃꯥ꯫ ꯑꯩꯗꯤ ꯈꯔꯅꯦ꯫ ꯑꯗꯨ ꯀꯩꯅꯣ? ꯏꯃꯥ, ꯃꯃꯤꯠ ꯎꯕꯗꯧꯅꯒ ꯇꯧꯏ꯫ ꯑꯩ ꯉꯝꯃꯔꯣꯏ꯫ ꯏꯁ, ꯃꯌꯥ ꯀꯥꯇꯨꯔꯦ꯫ ꯌꯦꯡꯒꯦꯁꯦ, ꯃꯨꯟꯅ ꯑꯝꯇ ꯌꯦꯡꯒꯦꯁꯦ꯫ ꯌꯦꯡꯉꯨ, ꯌꯦꯡꯉꯨ꯫ ꯌꯥꯔꯦ, ꯌꯥꯔꯦ꯫ ꯐꯖꯅ ꯑꯝꯇ ꯅꯝꯒꯦꯁꯦ, ꯇꯥ ꯐꯖꯅ꯫ ꯃꯃꯤꯠ ꯀꯌꯥ ꯇꯧ꯫ ꯃꯃꯤꯠ ꯄꯥꯡꯉꯦ꯫ ꯏꯁ, ꯎꯕ꯭ꯔꯣ ꯅꯪꯕꯣ? ꯅꯥꯇꯣꯟꯒꯁꯤꯅ ꯆꯥꯎꯔꯤꯕ꯫ ꯏꯁꯥꯡ ꯂꯩꯔꯦ꯫ ꯕꯕꯥꯅ ꯊꯥꯔꯒ ꯁꯤꯒ ꯄꯨꯟꯁꯤꯟꯒꯨꯝꯁꯤꯀꯣ, ꯃꯁꯤꯡ ꯊꯥꯕ꯫ ꯃꯃꯥꯡ ꯀꯔꯝꯕꯅꯣ? ꯉꯥꯏꯈꯣ, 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 ꯉꯥꯏꯈꯣ꯫ ꯀꯔꯝꯕ ꯃꯣꯝꯄꯥꯛꯅꯣ? ꯃꯣꯝꯄꯥꯛꯇꯨꯒꯤꯗꯣ ꯃꯃꯥꯡꯗ ꯍꯥꯟꯅ ꯄꯨꯁꯜꯂꯣ, ꯃꯣꯝꯄꯥꯛ ꯀꯕꯣꯛ ꯀꯩꯀꯥꯗꯣ ꯃꯃꯥꯡ ꯄꯨꯁꯜꯂꯣ꯫ ꯑꯣ, ꯑꯗ ꯊꯝꯃꯒꯦ ꯑꯗꯨꯗꯤ꯫ ꯏꯟꯗꯤꯆꯥ, ꯅꯪꯅ ꯉꯥꯏꯔꯤꯁꯤꯗꯤ ꯑꯩ ꯏꯃꯥꯟꯅꯕꯤ ꯃꯌꯨꯝ ꯑꯣꯏ ꯂꯩꯔꯝꯃꯦ꯫ ꯁꯤꯗꯤ ꯑꯩ ꯏꯃꯥꯟꯅꯕꯤ ꯂꯩꯔꯤꯁꯦ꯫ ꯀꯥꯏꯗꯦꯕ, ꯑꯩ ꯏꯃꯥꯟꯅꯕꯤ ꯑꯣꯏ ꯂꯩꯔꯝꯃꯤꯅꯦ꯫ ꯑꯗꯒꯤ ꯅꯣꯏꯅꯁꯨ ꯈꯔ ꯄꯨꯁꯜꯂꯛꯄ ꯌꯥꯔꯦ ꯑꯇꯩꯗꯤ꯫ ꯍꯩ ꯔꯥ꯫ ꯍꯩ ꯔꯥ ꯑꯗꯨꯝ ꯈꯣꯟꯖꯜꯂꯛꯑꯣ꯫ ꯔꯦꯕꯤꯌꯥ, ꯅꯪ ꯚꯤꯗꯤꯑꯣ꯫ ꯂꯣꯏꯗꯕ꯭ꯔꯣ? ꯀꯨꯔꯇꯥ ꯁꯦꯠꯇ꯭ꯔꯁꯨ ꯌꯥꯕ꯭ꯔꯣ? ꯑꯣ, ꯑꯗꯨ ꯃꯑꯣꯡ ꯑꯃꯨꯛ ꯇꯞꯅ ꯊꯧꯕ ꯌꯥꯔꯦ꯫ ꯑꯣ, ꯌꯥꯔꯦ꯫ ꯌꯥꯔꯦ, ꯌꯥꯔꯦ꯫ ꯑꯣꯝ ꯁ꯭ꯋꯁꯇꯤ, ꯑꯣꯝ ꯁ꯭ꯋꯁꯇꯤ, ꯑꯣꯝ ꯁ꯭ꯋꯁꯇꯤ꯫ ꯁꯦ, ꯅꯪꯅ ꯈꯨꯔꯤꯡꯗꯣ ꯈꯤꯇꯪ ꯅꯝꯃꯣ꯫ ꯑꯉꯥꯡ ꯂꯥꯏꯕꯛꯇ ꯈꯤꯇꯪ ꯅꯝꯕꯤꯌꯨ꯫ ꯑꯣꯝ ꯀꯁꯇꯨꯔꯤ ꯀꯁꯇꯨꯔꯤ ꯇꯤꯂꯀꯝ꯫ ꯂꯥꯏꯕꯛꯇ ꯁꯠ ꯂꯥꯎ ꯅꯝꯃꯣ꯫ ꯌꯥꯝ ꯀꯟꯅ ꯅꯝꯃꯨꯅꯨꯀꯣ꯫ ꯑꯁ, ꯌꯥꯝ ꯀꯟꯅ ꯅꯝꯃꯨꯅꯨ꯫ ꯑꯗꯒꯤ ꯈꯨꯒꯤ ꯀꯤꯗꯣꯏꯅꯦ, ꯈꯨꯖꯤꯟꯗ꯫ ꯍꯥꯏꯗꯣꯛꯑꯣ, ꯍꯥꯏꯗꯣꯛꯑꯣ꯫ ꯑꯃꯗ ꯁꯣꯝꯗ ꯐꯤꯗ ꯑꯃ ꯁꯣꯝ ꯍꯥꯏꯗꯣꯛꯑꯣ꯫ ꯑꯗꯨ ꯈꯨꯠ ꯑꯗꯥꯏ ꯂꯩꯕ ꯌꯦꯡꯉꯣ꯫ ॐ विश्वपते विश्ववेदित शिवदे शिवनागे श्रुतं मे रक्षा रक्षा कुरु कुरु सकल निकर निकर हर्षवताय रक्ष रक्ष सुखदाय विद्याधिरा मोहरा मोहरा विचारे दशराराणाम्। ॐ केशवं अच्युत पद्मनाभ गोविन्द विवेकं ऋषिकेश पुण्डरीकाक्ष। ꯑꯝꯇ ꯂꯦꯞꯈꯣ ꯑꯗꯥꯏꯗ꯫ ꯁꯤ ꯇꯦꯗꯤꯗꯣ ꯐꯖꯅ ꯄꯥꯏꯌꯨꯅꯦ, ꯀꯩꯅꯣ? ꯄꯣꯀꯦꯠꯇ ꯍꯥꯞꯆꯜꯂꯨ꯫ ꯃꯉꯟꯗꯣ ꯂꯨꯄꯥ ꯅꯪꯅ ꯇꯦꯟ ꯀꯥꯞꯄ, ꯃꯥꯅ ꯐꯣꯇꯣ ꯀꯥꯞꯄ꯫ ꯂꯥꯏꯔꯤꯛ ꯂꯥꯏꯁꯨ ꯍꯩꯔꯣ, ꯑꯅꯥ ꯑꯌꯦꯛ ꯌꯥꯎꯔꯅꯨ, ꯑꯐꯕ ꯃꯤ ꯑꯣꯏꯗꯅ ꯂꯥꯏꯁꯨ ꯁꯦꯕꯥ ꯉꯝꯃꯨ꯫ ꯑꯣ, ꯌꯥꯔꯦ꯫ ꯌꯥꯔꯦ, ꯑꯇꯩꯗꯤ ꯃꯄꯥ ꯊꯥꯗꯔꯣ꯫ ꯑꯇꯩ ꯃꯇꯨꯡ ꯏꯟꯅꯔꯣꯀꯣ꯫ ꯑꯩꯈꯣꯏ ꯃꯈꯥ ꯑꯃꯨꯛ ꯀꯨꯝꯃꯁꯦ ꯑꯗꯨꯒ꯫ ꯊꯥꯗꯔꯣ, ꯊꯥꯗꯔꯣ꯫ ꯊꯥꯗꯔꯒꯦꯀꯣ꯫ ꯑꯣ꯫ ꯑꯇꯩ ꯏꯟꯅꯔꯣ꯫ ꯑꯩ ꯅꯪ ꯃꯥꯏ ꯑꯃꯨꯛ ꯄꯤꯈ꯭ꯔꯣ꯫ ꯌꯨꯗꯨꯁꯨ ꯑꯝꯇ ꯃꯇꯥꯡ ꯑꯃꯇꯪ ꯀꯥꯞꯁꯤꯜꯂꯁꯦꯕ꯫ ꯍꯤꯗꯥꯛ ꯉꯁꯤ ꯊꯛꯇ꯭ꯔꯤꯕ꯫ ꯈꯥ ꯖꯥꯠꯂꯣ? ꯑꯊꯨꯝꯕꯅꯦꯕ, ꯍꯩꯅꯗ꯭ꯔꯤꯅꯦꯕ꯫ ꯑꯊꯨꯝꯕꯅꯦ ꯁꯤꯗꯤ꯫ ꯑꯈꯥꯕꯗꯤ ꯌꯥꯝ ꯍꯥꯎꯅ ꯊꯛꯑꯦꯕ꯫ ꯑꯣ, ꯏꯁ꯫ ꯄꯣꯂꯤꯑꯣꯒꯗꯤ ꯇꯛ, ꯇꯛ, ꯇꯛꯀ ꯇꯧꯔ꯫ ꯃꯌꯥꯝ, ꯆꯥꯛꯎꯝꯕ ꯅꯨꯃꯤꯠꯀꯤ ꯑꯌꯨꯛꯁꯦ ꯑꯩ ꯌꯥꯍꯧ ꯌꯥꯝ ꯊꯦꯡꯅ ꯍꯧꯒꯠꯈ꯭ꯔꯦꯕ꯫ ꯑꯩ ꯅꯨꯡꯗꯥꯡꯗ ꯊꯦꯡꯅ ꯇꯨꯝꯈꯤꯕꯒꯤ, ꯑꯗꯨꯅ ꯚꯤꯗꯤꯑꯣ ꯅꯝꯕ ꯉꯟꯇꯥ ꯆꯠꯂꯒ ꯅꯝꯒꯗꯧꯕꯗꯣ ꯄꯨꯡ 9 ꯃꯇꯨꯡꯗ ꯍꯧꯒꯠꯂꯕꯅꯤꯅ ꯑꯩ ꯆꯠꯂꯒ ꯅꯝꯕꯗꯣ ꯉꯝꯖꯍꯧꯗ꯭ꯔꯦ꯫ ꯑꯩꯈꯣꯏ ꯆꯦ ꯍꯣꯏꯅ ꯅꯝꯕ ꯃꯇꯝꯗꯁꯨ ꯃꯣꯏ ꯁꯨꯃꯥꯏꯅ ꯑꯗꯨꯝ ꯅꯝꯃꯒ ꯂꯩꯔꯝꯃꯦ ꯚꯤꯗꯤꯑꯣꯁꯦ꯫ ꯁꯤ ꯂꯩꯔꯦ, ꯁꯤ ꯂꯩꯔꯦ꯫ ꯁꯤ ꯂꯩꯔꯦ, ꯃꯇꯨꯡꯗ꯫ ꯌꯥ, ꯌꯥꯝ ꯐꯖꯔꯦ꯫ ꯐꯖꯩ꯫ ꯃꯈꯣꯡ ꯊꯥꯡꯒꯠꯂꯣ꯫ ꯄꯥꯝꯗꯕ꯭ꯔꯥ ꯀꯩꯅꯣ? ꯕꯣꯔ ꯃꯥ꯫ ꯅꯣꯛꯁꯜꯂꯛꯄꯗꯤ ꯁꯥꯎꯔꯦ꯫ ꯑꯁ, ꯐꯖꯔꯦ, ꯐꯖꯔꯦ꯫ ꯅꯪ ꯄꯝꯃꯒ ꯑꯝꯇ ꯅꯪ ꯊꯤꯟꯕꯤꯌꯨ꯫ ꯂꯥꯎ, ꯂꯥꯎ, ꯂꯥꯎ꯫ ꯅꯪꯒꯤ ꯁꯪꯕꯤ ꯍꯧꯔꯛꯑꯕꯣ? ꯁꯤꯔ, ꯁꯤꯔ꯫ ꯃꯥꯏ ꯁꯤꯕꯤ꯫ ꯃꯥꯏ ꯁꯪꯕꯤꯗꯣ ꯍꯧꯔꯛꯑꯦꯕ꯫ ꯂꯧꯊꯣꯛꯑꯦ꯫ ꯂꯧꯊꯣꯛꯈ꯭ꯔꯕꯣ? ꯇꯣ, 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 ꯇꯣ꯫ ꯂꯣꯏꯔꯣ, ꯂꯣꯏꯔꯣ, ꯂꯣꯏꯔꯣ ꯍꯥꯏꯌꯣ꯫ ꯐꯖꯩꯅꯦ꯫ ꯁꯨꯛꯇꯣꯛꯑꯣꯗꯅ꯫ ꯁꯥꯎꯔꯛꯏꯁꯦ ꯍꯥꯏꯕ ꯌꯥꯗꯦ꯫ ꯁꯨꯛꯇꯣꯛꯑꯣꯗꯅ꯫ ꯀꯩꯒꯤꯅꯣ ꯁꯨꯛꯇꯣꯛꯏꯗꯨꯕꯣ? ꯀꯩꯗꯧꯕ? ꯁꯤ ꯄꯥꯏꯍꯜꯂꯒꯦꯔꯣ ꯍꯥꯟꯅ ꯁꯤ ꯄꯥꯏꯍꯜꯂꯒ? ꯑꯣ꯫ ꯃꯩꯗꯨ ꯁꯤ ꯊꯥꯡꯗꯣꯛꯑꯁꯤ꯫ ꯑꯣ, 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 ꯑꯣ꯫ ꯆꯥꯛ ꯍꯥꯟꯅ ꯄꯤꯖꯕ꯭ꯔꯥ ꯃꯣꯏꯁꯦ? ꯑꯣ, ꯑꯣ꯫ ꯃꯊꯪ, ꯃꯊꯪ꯫ ꯅꯣꯏ ꯀꯀꯥꯅ ꯉꯥꯛꯇ ꯏꯜꯂꯦ꯫ ꯁꯦ, ꯀꯩꯅꯣꯅꯦ, ꯑꯍꯥꯟꯕ ꯆꯥꯛꯈꯣꯝ꯫ ꯑꯁꯤꯗꯤ ꯇꯥꯏꯕꯪ ꯃꯄꯨ ꯈꯪꯅꯕ ꯆꯤꯟꯖꯥꯛꯅꯤꯀꯣ꯫ ꯃꯝ, ꯃꯝ, ꯃꯝ꯫ ꯃꯝ, ꯃꯝ, ꯃꯝ꯫ ꯃꯁꯤ ꯏꯁꯤꯡꯗ ꯑꯃꯨꯛ ꯂꯨꯞꯄꯣ꯫ ꯑꯗꯨꯒ ꯅꯠꯇꯦ, ꯈꯨꯅꯤꯡ ꯊꯣꯡꯅ ꯂꯨꯞꯄꯣ꯫ ꯑꯗꯨꯒ ꯃꯌꯥꯗ ꯊꯤꯡꯖꯤꯟꯕꯤꯌꯣ, ꯍꯥꯗꯅꯕ꯫ ꯑꯗꯒꯤ ꯑꯅꯤꯁꯨꯕ ꯆꯥꯛꯈꯣꯝ ꯑꯁꯤꯗꯤ, ꯑꯗꯨꯅ ꯑꯗꯨꯝ ꯏꯜꯂꯣꯀꯣ꯫ ꯑꯅꯤꯁꯨꯕ ꯆꯥꯛꯈꯣꯝ ꯑꯁꯤꯗꯤ ꯄꯂꯦꯝ ꯏꯃꯥ ꯈꯪꯅꯕ ꯆꯥꯛꯅꯤꯀꯣ ꯍꯥꯏꯔꯒ ꯃꯝ, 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 ꯃꯝ ꯍꯥꯏꯔꯣ꯫ ꯑꯃꯨꯛ ꯂꯨꯞꯄꯣ꯫ ꯑꯗꯨꯃꯥꯏꯅ ꯃꯉꯥꯔꯛ ꯁꯨꯅꯕ ꯏꯟꯗꯣꯏꯕ꯫ ꯑꯗꯒꯤ ꯑꯍꯨꯝꯁꯨꯕ ꯆꯥꯛꯈꯣꯝ ꯑꯁꯤꯗꯤ ꯄꯟꯊꯧ ꯅꯄꯥ ꯈꯪꯅꯕ ꯆꯥꯛꯅꯤꯀꯣ ꯍꯥꯏꯕ꯫ ꯃꯝ, ꯃꯝ ꯍꯥꯏꯌꯣ, ꯃꯝ, ꯃꯝ ꯑꯍꯨꯝꯂꯛꯇꯣ꯫ ꯍꯥꯎꯕꯨ ꯍꯥꯎꯔꯕ ꯀꯩꯅꯣ? ꯃꯔꯤꯁꯨꯕ ꯆꯥꯛꯈꯣꯝ ꯑꯁꯤꯗꯤ ꯄꯂꯦꯝ ꯅꯃꯥ ꯈꯪꯅꯕ ꯆꯥꯛꯅꯤꯀꯣ, ꯃꯝ, ꯃꯝ, ꯃꯝ꯫ ꯐꯤ ꯇꯥꯋꯦꯜꯒꯨꯝꯕ ꯂꯩꯇ꯭ꯔꯣ? ꯃꯉꯥꯁꯨꯕ ꯆꯥꯛꯈꯣꯝ ꯑꯁꯤꯗꯤ ꯇꯥꯏꯕꯪ ꯂꯧꯁꯤꯡ ꯃꯩꯔꯥ ꯐꯪꯅꯕ ꯑꯃꯁꯨꯡ ꯇꯥꯏꯕꯪ ꯊꯋꯥꯏ ꯃꯉꯥ ꯐꯥꯅꯕ ꯆꯥꯛꯅꯤꯀꯣ, ꯃꯝ, ꯃꯝ꯫ ꯑꯗꯒꯤ ꯏꯁꯤꯡ ꯏꯟꯕꯤꯕ ꯃꯇꯝꯗꯅꯦ, ꯏꯁꯤꯡ ꯏꯟꯕꯤꯕ ꯃꯇꯝꯗ ꯀꯨ, ꯀꯨ, ꯀꯨ ꯍꯥꯏꯅ ꯏꯟꯕꯤꯌꯣꯕ꯫ ꯑꯧ, ꯏꯁꯤꯡ ꯄꯤꯊꯛꯄꯗ ꯍꯥꯗꯅꯕ ꯈꯨꯅꯤꯡꯊꯧꯅ ꯏꯁꯤꯡꯗ ꯂꯨꯞꯂ ꯄꯤꯊꯛꯄ꯫ ꯌꯥꯔꯦ, ꯂꯣꯏꯔꯦ꯫ ꯌꯦꯁ꯫ ꯂꯣꯏꯔꯦ, ꯉꯁꯤꯒꯤ ꯊꯕꯛ ꯂꯣꯏꯔꯦ꯫ ꯃꯥ ꯀꯣꯏꯌꯦꯠ ꯌꯦꯠꯂꯒ ꯀꯩꯅꯣ ꯅꯣꯏ ꯐꯣꯇꯣ ꯅꯝꯅꯕ ꯀꯥꯞꯀꯗꯧꯕ ꯀꯥꯞꯄꯣ꯫ ꯌꯥꯔꯦ, ꯌꯥꯔꯦ, ꯀꯣꯏꯌꯦꯠ ꯌꯦꯠꯍꯜꯂꯣ꯫ ꯑꯗꯒꯤ ꯍꯥꯎꯔꯦꯗ꯫ ꯄꯨꯛ ꯊꯜꯂꯝꯃꯅꯤ ꯃꯥ꯫ ꯏꯁ, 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 ꯈꯨꯖꯤ ꯀꯧꯕ ꯃꯈꯣꯟꯗꯣ꯫ ꯎꯞꯍꯜꯂꯣ, ꯎꯞꯍꯜꯂꯣ꯫ ꯀꯨꯏꯔꯦ ꯑꯗꯨꯝ ꯄꯛꯈ꯭ꯔꯦ꯫ ꯋꯥ! ꯈꯤꯇꯪ ꯋꯥꯠꯂꯤ, ꯋꯥꯠꯂꯤ꯫ ꯑꯣꯟꯅꯕ꯭ꯔꯣ? ꯁꯣꯏꯔꯦ, ꯁꯣꯏꯔꯦ꯫ ꯑꯣꯟꯅꯗꯦ, ꯑꯣꯟꯅꯗꯦ꯫ ꯑꯣꯟꯅꯗꯦ, ꯑꯗꯨꯅ ꯃꯈꯜ ꯏꯟꯗꯔ꯫ ꯑꯁ꯫ ꯈꯤꯇꯪ ꯄꯩꯔꯤ꯫ ꯕꯗꯥꯝ ꯁꯦꯝꯕꯤꯌꯨ꯫ ꯀꯩ ꯄꯥꯏꯗꯣꯏꯅꯣ? ꯀꯩ ꯄꯥꯏꯗꯣꯏꯅꯣ? ꯄꯥꯏꯔꯣ, ꯄꯥꯏꯔꯣ, ꯄꯥꯏꯔꯣ꯫ ꯂꯥꯛꯑꯣ, ꯂꯥꯛꯑꯣ꯫ ꯊꯅꯥꯏ ꯄꯨꯊꯣꯛꯁꯤ꯫ ꯃꯩ ꯂꯩꯔꯦ꯫ ꯊꯣꯏꯕ, ꯁꯤ, ꯁꯤ, ꯁꯤ꯫ ꯄꯥꯏꯔꯣ꯫ ꯀꯔꯤ ꯄꯥꯏꯗꯣꯏꯅꯣ? ꯀꯔꯤ ꯄꯥꯏꯗꯣꯏꯅꯣ? ꯂꯥꯛꯑꯣ, ꯂꯥꯛꯑꯣ꯫ ꯂꯥꯛꯑꯣ, ꯂꯥꯛꯑꯣ꯫ ꯌꯦꯡꯉꯤ ꯃꯥ꯫ ꯂꯥꯝꯃꯣ꯫ ꯄꯥꯏꯔꯣ, ꯄꯥꯏꯔꯣ꯫ ꯊꯣꯏꯕ, ꯀꯩꯗꯧꯔꯒꯦ? ꯄꯥꯏꯔꯣ꯫ ꯄꯥꯏꯔꯣ, ꯄꯥꯏꯔꯣ, ꯈꯪꯉꯤ꯫ ꯁꯥꯎꯔꯛꯑꯅꯤ꯫ ꯁꯥꯎꯔꯅꯤ, ꯄꯥꯏꯍꯟꯂꯁꯤ, ꯃꯥꯏ ꯑꯃꯃꯝ ꯄꯥꯏꯍꯟꯕꯗꯣ꯫ ꯄꯥꯏꯔꯣ, ꯈꯗꯥꯡꯅ ꯑꯣꯏꯅ ꯄꯥꯏꯗꯣꯏꯔꯥ? ꯑꯣ꯫ ꯌꯥꯔꯦ, ꯌꯥꯔꯦ, ꯁꯦ ꯃꯈꯨꯠꯅꯅꯦ, ꯅꯣꯏꯅ ꯄꯥꯏꯔꯒ ꯈꯨꯠꯅ ꯊꯦꯡꯉꯦ, ꯊꯦꯡꯉꯦ, ꯊꯦꯡꯉꯦ꯫ ꯌꯥꯔꯦ꯫ ꯑꯉꯥꯡ ꯌꯦꯡꯕꯤꯕ, ꯄꯂꯥ꯫ ꯃꯈꯨꯠꯅ ꯄꯥꯏꯍꯜꯂꯣ, ꯃꯈꯨꯠꯅ꯫ ꯌꯥꯔꯦ, ꯌꯥꯔꯦ, ꯑꯃꯃꯝ, ꯑꯃꯃꯝ ꯄꯥꯏꯍꯜꯂꯣ꯫ ꯄꯦꯟ, ꯄꯦꯟꯗ ꯃꯊꯪ ꯃꯊꯪ꯫ ꯄꯦꯟ ꯍꯥꯟꯅ ꯊꯥꯡꯒꯠꯂꯣ꯫ ꯑꯣ, ꯁꯤꯗ꯫ ꯁꯤ ꯄꯥꯏꯍꯜꯂꯣ, ꯑꯃ꯫ ꯂꯩꯕꯥꯛ ꯄꯥꯏꯍꯜꯂꯣ, ꯃꯊꯪ ꯃꯊꯪ꯫ ꯁꯦ, ꯁꯦ, ꯈꯔ ꯊꯨꯅ ꯄꯥꯏꯍꯜꯂꯣ꯫ ꯁꯅꯥ ꯄꯥꯏꯍꯜꯂꯣ꯫ ꯁꯦ, ꯁꯦ, ꯁꯦ꯫ ꯄꯥꯏꯍꯜꯂꯣ꯫ ꯄꯥꯏꯍꯜꯂꯣ꯫ ꯐꯧ ꯌꯥꯎꯈꯤꯅꯤꯀꯣ ꯃꯈꯨꯠꯇ꯫ ꯁꯦ, ꯌꯣꯠ ꯄꯥꯏꯍꯜꯂꯣ꯫ ꯁꯦ꯫ ꯃꯈꯨꯠꯇ ꯐꯧ ꯄꯛꯄ꯭ꯔꯥ ꯌꯦꯡꯉꯨꯀꯣ, ꯃꯈꯨꯠꯇ꯫ ꯁꯅꯥ ꯂꯨꯄꯥꯗꯣ ꯄꯥꯏꯅꯕ꯫ ꯅꯝꯕꯤꯔꯒꯦ ꯐꯣꯇꯣ꯫ ꯑꯁ, ꯍꯩꯔꯦ, ꯍꯩꯔꯦ, ꯍꯩꯔꯦ꯫ ꯁꯤꯗ ꯌꯦꯡꯉꯤꯁꯦ ꯌꯦꯡꯉꯨꯅꯦ꯫ ꯚꯤꯗꯤꯑꯣ ꯅꯝꯕ ꯀꯦꯃꯦꯔꯥ꯫ ꯃꯌꯥꯝ ꯚꯤꯗꯤꯑꯣꯗꯣ ꯅꯨꯡꯉꯥꯏꯔꯝꯒꯅꯤ ꯍꯥꯏꯅ ꯊꯥꯖꯩ꯫ ꯑꯗꯨꯅ ꯃꯇꯥꯡꯁꯤꯗ ꯑꯩ ꯚꯤꯗꯤꯑꯣꯁꯦ ꯂꯣꯏꯁꯤꯟꯖꯔꯒꯦ꯫ ꯑꯗꯨꯒ ꯑꯩꯒꯤ ꯆꯦꯅꯦꯜꯁꯤꯕꯨ ꯅꯧꯅ ꯌꯦꯡꯕꯤꯕ ꯑꯣꯏꯔꯒꯗꯤ ꯂꯥꯏꯛ, ꯁꯕꯁꯀ꯭ꯔꯥꯏꯕ ꯑꯃꯗꯤ ꯁꯤꯌꯔ ꯁꯨꯡꯁꯣꯏ ꯁꯣꯏꯗꯅ ꯇꯧꯕꯤꯔꯝꯃꯨ꯫ ꯑꯗꯨꯒ ꯑꯩꯒꯤ ꯏꯟꯁꯇꯥꯒ꯭ꯔꯥꯝꯗꯁꯨ ꯐꯣꯂꯣ ꯇꯧꯕꯤꯔꯝꯃꯨ ꯃꯌꯥꯝ꯫ ꯑꯗꯨꯒ ꯃꯊꯪꯒꯤ ꯁꯇꯔꯗꯦ ꯅꯠꯇ꯭ꯔꯒꯅ ꯁꯟꯗꯦꯗ ꯑꯩ ꯚꯤꯗꯤꯑꯣ ꯑꯅꯧꯕ ꯊꯥꯒꯠꯆꯔꯛꯀꯦ꯫ ꯑꯗꯨꯒ ꯃꯌꯥꯝꯅꯁꯨ ꯁꯦꯝꯍꯟꯅꯤꯡꯕ ꯚꯤꯗꯤꯑꯣ ꯂꯩꯔꯒꯗꯤ ꯀꯣꯃꯦꯟ ꯁꯦꯛꯁꯟꯗ ꯏꯕꯤꯔꯝꯃꯨ꯫ ꯁꯤꯐꯥꯎ ꯌꯦꯡꯕꯤꯕ ꯑꯣꯏꯔꯒꯗꯤ ꯀꯣꯃꯦꯟꯇꯗꯤ ꯁꯨꯡꯁꯣꯏ ꯁꯣꯏꯗꯅ ꯇꯧꯕꯤꯔꯝꯃꯨ ꯃꯌꯥꯝ꯫ ꯃꯊꯪꯒꯤ ꯕ꯭ꯂꯣꯛꯇ ꯑꯃꯨꯛ ꯊꯦꯡꯅꯔꯁꯤ꯫ Thank you for watching. Bye bye.